ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯏꯗꯤꯇꯣꯔꯤꯌꯦꯜꯒꯤ ꯀꯂꯝ ꯑꯃꯗ ꯀꯣꯚꯤꯗ ꯉꯥꯛꯊꯣꯛꯅꯅꯕ ꯀ꯭ꯋꯥꯔꯦꯟꯇꯤꯟ, ꯂꯩꯉꯥꯛꯅ ꯍꯥꯡꯕ ꯀ꯭ꯋꯥꯔꯦꯟꯇꯤꯟ ꯁꯦꯟꯇꯔ ꯃꯊꯧ ꯇꯧꯍꯟꯕ ꯇꯉꯥꯏ ꯐꯗ꯭ꯔꯦ꯫ ꯃꯅꯤꯄꯨꯔꯗ ꯀꯣꯚꯤꯗ-19ꯒꯤ ꯑꯍꯥꯟꯕ ꯑꯃꯁꯨꯡ ꯑꯅꯤꯁꯨꯕ ꯋꯦꯕ ꯁꯟꯗꯣꯔꯛꯇꯨꯅ ꯃꯤꯌꯥꯝ ꯁꯥꯊꯤꯕ ꯆꯩꯊꯦꯡ ꯐꯪꯈꯤꯕꯗꯨꯒꯤ ꯇꯦꯛꯆꯥꯛ ꯊꯤꯔꯛꯄꯗ ꯃꯅꯤꯄꯨꯔ ꯂꯩꯉꯥꯛꯁꯨ ꯆꯦꯟꯕ ꯌꯥꯔꯣꯏ꯫ ꯋꯥꯐꯝ ꯑꯁꯤ ꯍꯥꯏꯕꯒꯤ ꯃꯔꯨꯑꯣꯏꯕ ꯃꯔꯝꯗꯤ ꯂꯥꯏꯅꯥ ꯂꯥꯏꯆꯠ ꯑꯁꯤ ꯃꯅꯤꯄꯨꯔꯗ ꯌꯦꯜꯍꯧꯉꯩꯗꯒꯤ ꯂꯩꯔꯛꯄ ꯅꯠꯇꯦ꯫ ꯃꯄꯥꯟ ꯂꯝꯗ ꯆꯠꯂꯨꯕ ꯅꯠꯇ꯭ꯔꯒꯅ ꯀꯣꯚꯤꯗꯀꯤ ꯂꯥꯏꯆꯠ ꯂꯥꯛꯁꯤꯟꯕ ꯉꯝꯗꯕ ꯁ꯭ꯇꯦꯠꯇꯒꯤ ꯍꯜꯂꯛꯄ ꯃꯤꯑꯣꯏ ꯃꯌꯥꯝ ꯑꯃ ꯑꯊꯤꯡꯕ ꯌꯥꯎꯗꯅ ꯃꯅꯤꯡ ꯇꯝꯅ ꯆꯪꯍꯜꯂꯛꯄꯗꯒꯤ ꯃꯈꯣꯏꯗ ꯃꯅꯤꯄꯨꯔꯗ ꯀꯣꯚꯤꯗꯀꯤ ꯚꯥꯏꯔꯁ ꯄꯨꯔꯛꯄꯅꯤ꯫ ꯑꯍꯥꯟꯕꯒꯤ ꯍꯧꯔꯛꯄꯗ ꯌꯥꯝꯅ ꯅꯤꯡꯊꯤꯅ ꯆꯦꯛꯁꯤꯟ ꯊꯧꯔꯥꯡ ꯂꯧꯈꯠꯍꯧꯔꯒꯗꯤ ꯂꯥꯏꯆꯠ ꯑꯁꯤ ꯃꯤꯌꯥꯝꯗ ꯌꯧꯍꯟꯕ ꯉꯝꯂꯣꯏ꯫ ꯅꯥꯔꯒ ꯂꯥꯛꯂꯤꯕ ꯃꯤꯑꯣꯏ ꯈꯔꯈꯛꯇꯨ ꯅꯠꯇꯅ ꯑꯇꯩ ꯃꯤꯆꯝ ꯃꯤꯌꯥꯝꯗ ꯁꯟꯗꯣꯔꯛꯇꯨꯅ ꯑꯋꯥꯕ ꯃꯥꯌꯣꯛꯅꯍꯟꯈꯤꯕꯗꯨ ꯈꯔ ꯃꯈꯩꯗꯤ ꯀꯟꯕ ꯉꯝꯒꯅꯤ꯫ ꯑꯍꯥꯟꯕꯗ ꯆꯦꯛꯁꯤꯟꯅ ꯑꯍꯣꯕ ꯃꯦꯟꯁꯤꯜꯍꯧꯗꯕ ꯇꯥꯔꯒꯗꯤ ꯀꯣꯟꯅ ꯂꯥꯏꯆꯠ ꯑꯁꯤꯅ ꯂꯦꯞ ꯊꯨꯝꯂꯕ ꯃꯇꯨꯡꯗ ꯐꯅ ꯌꯥꯝꯅ ꯀꯟꯕ ꯆꯦꯛꯁꯤꯟ ꯊꯧꯔꯥꯡ ꯂꯧꯈꯠꯂꯒꯁꯨ ꯃꯗꯨꯒꯤ ꯀꯥꯟꯅꯕ ꯐꯪꯕ ꯉꯝꯂꯣꯏ꯫ ꯂꯥꯏꯆꯠ ꯑꯁꯤ ꯊꯤꯡꯅꯅꯕꯒꯤ ꯑꯃꯠꯇ ꯉꯥꯏꯔꯕ ꯄꯥꯝꯕꯩꯗꯤ ꯄꯣꯖꯤꯇꯤꯚ ꯑꯣꯏꯕ ꯃꯤꯑꯣꯏ ꯑꯗꯨꯒ ꯁꯣꯛꯅ ꯁꯝꯅꯗꯨꯅ ꯁꯣꯁꯤꯌꯦꯜ ꯗꯤꯁꯇꯦꯟꯁꯤꯡꯒꯤ ꯀꯥꯡꯂꯣꯟ ꯉꯥꯛꯄ ꯍꯥꯏꯕꯁꯤꯅꯤ꯫ ꯃꯄꯥꯟꯗꯒꯤ ꯆꯪꯂꯛꯄꯁꯤꯡ ꯑꯩꯈꯣꯏꯅ ꯃꯁꯛ ꯈꯪꯗꯣꯛꯅꯅꯕ ꯍꯣꯠꯅꯒꯗꯕꯅꯤ ꯑꯃꯁꯨꯡ ꯄꯣꯖꯤꯇꯤꯚ ꯑꯣꯏꯕ ꯌꯥꯎꯔꯝꯂꯒꯗꯤ ꯃꯈꯣꯏ ꯇꯣꯈꯥꯏꯅ ꯊꯝꯒꯗꯕꯅꯤ꯫ ꯃꯁꯤ ꯅꯠꯇꯕ ꯃꯄꯥꯟꯗꯒꯤ ꯆꯪꯂꯛꯄꯁꯤꯡ ꯑꯗꯨꯅ ꯄꯨꯁꯤꯜꯂꯛꯂꯒ ꯁ꯭ꯇꯦꯠ ꯑꯁꯤꯗ ꯂꯩꯔꯤꯕ ꯃꯤꯌꯥꯝꯗ ꯑꯃꯨꯛ ꯁꯟꯗꯣꯛꯈꯤꯕ ꯇꯥꯔꯒꯗꯤ ꯃꯄꯨꯡ ꯐꯥꯕ ꯂꯣꯛꯗꯥꯎꯟ ꯊꯝꯖꯤꯟꯗꯨꯅ ꯀꯣꯚꯤꯗ ꯂꯥꯏꯆꯠꯀꯤ ꯆꯦꯟ ꯊꯥꯗꯠꯄ ꯍꯥꯏꯕꯁꯤ ꯅꯠꯇꯅ ꯑꯇꯩ ꯄꯥꯝꯕꯩ ꯂꯩꯔꯣꯏ꯫ ꯀꯣꯚꯤꯗꯀꯤ ꯚꯦꯛꯁꯤꯟ ꯀꯥꯞꯄ ꯅꯠꯇ꯭ꯔꯒꯅ ꯐꯦꯁ ꯃꯥꯁꯛ ꯎꯞꯄ ꯍꯥꯏꯕꯁꯤꯁꯨ ꯂꯥꯏꯆꯠ ꯑꯁꯤ ꯊꯤꯡꯅꯅꯕꯒꯤ ꯑꯐꯕ ꯈꯨꯠꯂꯥꯏ ꯑꯣꯏꯖꯔꯒꯁꯨ ꯈ꯭ꯋꯥꯏꯗꯒꯤ ꯃꯔꯨ ꯑꯣꯏꯕꯗꯤ ꯃꯅꯤꯄꯨꯔꯗ ꯆꯪꯂꯛꯄ ꯃꯤꯌꯥꯝꯁꯤ ꯀꯥꯡꯂꯣꯟ ꯑꯃꯒꯤ ꯃꯈꯥꯗ ꯆꯦꯛꯁꯤꯟ ꯊꯧꯔꯥꯡ ꯂꯧꯈꯠꯄ ꯍꯥꯏꯕꯁꯤꯅ ꯑꯣꯏꯒꯅꯤ꯫ ꯇꯥꯟꯖꯥꯅꯤꯌꯥꯗꯒꯤ ꯃꯅꯤꯄꯨꯔꯗ ꯍꯜꯂꯛꯄ ꯃꯁꯥꯒꯤ ꯆꯍꯤ 48 ꯔꯣꯝ ꯁꯨꯔꯕ ꯃꯤꯑꯣꯏ ꯑꯃ ꯑꯣꯃꯤꯀ꯭ꯔꯣꯟ ꯚꯦꯔꯤꯌꯦꯟꯠ ꯑꯣꯏꯔꯝꯂꯦ ꯍꯥꯏꯕ ꯃꯔꯤ ꯂꯩꯅꯕ ꯑꯣꯊꯣꯔꯤꯇꯤꯅ ꯂꯥꯎꯊꯣꯛꯈ꯭ꯔꯦ꯫ ꯊꯥꯡꯒꯩ ꯁꯦꯡꯅꯃꯛꯀꯤꯗꯤ ꯃꯤꯑꯣꯏ ꯑꯗꯨ ꯑꯦꯌꯥꯔꯄꯣꯔꯠꯇ ꯆꯦꯛ ꯇꯧꯕꯗ ꯀꯣꯚꯤꯗ ꯅꯦꯒꯦꯇꯤꯚ ꯑꯣꯏꯔꯛꯈꯤꯕꯅꯤ꯫ ꯃꯍꯥꯛꯄꯨ ꯃꯤꯑꯣꯏ ꯑꯗꯨꯅ ꯑꯗꯨꯃꯛꯄꯨ ꯃꯤꯑꯣꯏ ꯑꯗꯨꯅ ꯍꯜꯂꯛꯂꯤꯕ ꯑꯗꯨ ꯍꯥꯏ ꯔꯤꯁꯛ ꯑꯣꯏꯕ ꯃꯐꯝꯗꯒꯤ ꯑꯣꯏꯈꯤꯕꯅ ꯃꯌꯨꯝꯗ ꯀꯅꯥ ꯑꯃꯠꯇꯒ ꯁꯝꯅꯗꯅ ꯇꯣꯈꯥꯏꯅ ꯂꯩꯅꯅꯕ ꯌꯥꯊꯪ ꯄꯤꯈꯤ ꯍꯥꯏꯕ ꯃꯤꯌꯥꯝꯅ ꯈꯪꯅꯔꯦ꯫ ꯂꯨꯔꯤꯕꯗꯤ ꯃꯤꯑꯣꯏ ꯑꯗꯨꯅ ꯃꯌꯨꯝꯗ ꯀ꯭ꯋꯥꯔꯦꯟꯇꯤꯟ ꯇꯧꯗꯨꯅ ꯂꯩꯕꯒꯤ ꯃꯍꯨꯠꯇ ꯀꯣꯏꯆꯠ ꯆꯠꯇꯨꯅ ꯂꯩꯔꯝꯕ ꯑꯁꯤꯅꯤ꯫ ꯃꯍꯥꯛꯅ ꯗꯨꯀꯥꯟꯗ ꯆꯠꯂꯒ ꯄꯣꯠ ꯂꯩꯕ, ꯃꯆꯥ ꯄꯨꯔꯒ ꯂꯥꯏꯔꯤꯛ ꯇꯝꯕ, ꯊꯤꯟꯕꯤꯕ ꯑꯃꯁꯨꯡ ꯑꯇꯩ ꯊꯕꯛ ꯊꯧꯔꯝ ꯀꯌꯥ ꯐꯣꯡꯅ ꯆꯠꯈꯤꯕꯗꯨꯒꯤ ꯃꯔꯥꯜ ꯃꯤꯑꯣꯏ ꯑꯗꯨꯅ ꯑꯣꯏꯔꯦ꯫ ꯃꯉꯣꯟꯗ ꯇꯦꯛꯆꯥꯛ ꯅꯝꯕ ꯌꯥꯏ, ꯃꯍꯥꯛ ꯐꯥꯕꯁꯨ ꯌꯥꯏ, ꯃꯍꯥꯛꯀꯤ ꯃꯊꯛꯇ ꯂꯣꯒꯤ ꯑꯣꯏꯕ ꯑꯀꯟꯕ ꯊꯕꯛ ꯂꯧꯈꯠꯄ ꯌꯥꯏ꯫ ꯑꯗꯨꯕꯨ ꯂꯨꯔꯤꯕꯗꯤ ꯃꯍꯥꯛꯅ ꯅꯛꯅꯕ ꯃꯤꯑꯣꯏ ꯀꯌꯥꯗ ꯂꯥꯏꯆꯠ ꯑꯁꯤ ꯁꯟꯗꯣꯛꯂꯝꯕ ꯇꯥꯔꯒꯗꯤ ꯑꯋꯥꯕꯗꯨ ꯃꯤꯌꯥꯝ ꯄꯨꯝꯅꯃꯛ ꯃꯥꯌꯣꯛꯅꯒꯗꯧꯔꯤꯕꯅꯤ꯫ ꯃꯁꯤꯒꯤ ꯍꯥꯏꯔꯨꯔꯒꯗꯤ ꯃꯄꯥꯟ ꯂꯝꯗꯒꯤ ꯂꯥꯛꯄ ꯃꯤꯄꯨꯝ ꯈꯨꯗꯤꯡꯃꯛ ꯃꯌꯨꯝꯗ ꯍꯜꯍꯟꯕꯒꯤ ꯃꯍꯨꯠꯇ ꯂꯩꯉꯥꯛꯅ ꯆꯂꯥꯏꯕ ꯀ꯭ꯋꯥꯔꯦꯟꯇꯤꯟ ꯁꯦꯟꯇꯔꯗ ꯇꯉꯥꯏ ꯐꯗꯅ ꯅꯨꯃꯤꯠ 10ꯅꯤꯔꯣꯝꯗꯤ ꯂꯩꯍꯟꯕ ꯆꯨꯝꯒꯅꯤ꯫ ꯂꯩꯉꯥꯛꯀꯤ ꯀ꯭ꯋꯥꯔꯦꯟꯇꯤꯟ ꯁꯦꯟꯇꯔꯗꯗꯤ ꯑꯣꯃꯤꯀ꯭ꯔꯣꯟ ꯄꯣꯖꯤꯇꯤꯚ ꯑꯣꯏꯔꯕ ꯃꯤꯑꯣꯏ ꯑꯗꯨ ꯀꯣꯏꯆꯠ ꯆꯠꯄꯗ ꯑꯊꯤꯡꯕ ꯂꯩꯒꯅꯤ꯫ ꯃꯍꯥꯛꯀ ꯅꯛꯅꯔꯝꯕ ꯃꯤꯑꯣꯏꯁꯤꯡꯁꯨ ꯅꯨꯃꯤꯠ 7ꯅꯤ ꯁꯨꯗ꯭ꯔꯤꯕ ꯃꯈꯩ ꯇꯣꯈꯥꯏꯅ ꯊꯝꯕ ꯑꯁꯤꯗ ꯌꯥꯎꯍꯟꯒꯗꯕꯅꯤ꯫ ꯅꯨꯃꯤꯠ 7ꯅꯤꯒꯤ ꯃꯇꯨꯡꯗ ꯃꯈꯣꯏ ꯑꯃꯨꯛ ꯅꯧꯅ ꯀꯣꯚꯤꯗ-19 ꯇꯦꯁ ꯇꯧꯕꯒ ꯂꯣꯏꯅꯅ ꯃꯈꯣꯏꯒꯤ ꯁꯦꯝꯄꯜꯁꯤꯡ ꯑꯗꯨ ꯖꯤꯅꯣꯝ ꯁꯤꯀ꯭ꯋꯦꯟꯁꯤꯡ ꯇꯧꯔꯒꯗꯤ ꯂꯥꯏꯅꯥ ꯂꯥꯏꯆꯠ ꯑꯗꯨꯁꯨ ꯃꯁꯛ ꯈꯪꯒꯅꯤ꯫ ꯃꯗꯨꯅ ꯀꯔꯝꯕ ꯍꯤꯗꯥꯛ ꯊꯥꯒꯗꯒꯦ ꯍꯥꯏꯕ ꯈꯪꯗꯣꯛꯄꯒ ꯂꯣꯏꯅꯅ ꯂꯥꯏꯆꯠ ꯑꯁꯤ ꯂꯥꯛꯁꯤꯟꯕ ꯉꯝꯒꯅꯤ꯫ ꯑꯃꯔꯣꯝꯗ ꯅꯨꯃꯤꯠ 7ꯅꯤꯔꯣꯝ ꯇꯣꯈꯥꯏꯅ ꯂꯩꯕ ꯉꯝꯂꯒꯗꯤ ꯃꯍꯥꯛꯅ ꯑꯇꯣꯞꯄ ꯃꯤꯑꯣꯏꯗ ꯂꯥꯏꯆꯠ ꯑꯁꯤ ꯁꯟꯗꯣꯛꯄꯒꯤ ꯆꯥꯡ ꯅꯦꯝꯊꯔꯛꯀꯅꯤ꯫ ꯃꯁꯤꯒꯤꯁꯨ ꯃꯊꯛꯇ ꯃꯉꯣꯟꯗ ꯁꯤꯝꯇꯣꯃꯦꯇꯤꯛ ꯑꯣꯏꯕ ꯑꯣꯏꯗꯕꯒꯤ ꯋꯥꯐꯝꯁꯨ ꯂꯥꯛꯀꯅꯤ꯫ ꯃꯁꯤꯅ ꯃꯍꯥꯛꯀꯤ ꯄꯨꯟꯁꯤ ꯀꯟꯕ ꯑꯃꯁꯨꯡ ꯃꯤꯌꯥꯝꯗ ꯂꯥꯏꯆꯠ ꯑꯁꯤ ꯀꯣꯏꯁꯟ ꯁꯟꯗꯣꯛꯄꯒꯤ ꯋꯥꯊꯣꯛ ꯂꯩꯍꯜꯂꯣꯏ꯫ ꯃꯇꯥꯡ ꯑꯁꯤꯗ ꯄꯟꯖꯅꯤꯡꯕ ꯋꯥꯐꯝꯗꯤ ꯂꯩꯉꯥꯛꯅ ꯀ꯭ꯋꯥꯔꯦꯟꯇꯤꯟ ꯁꯦꯟꯇꯔ ꯍꯥꯡꯗꯣꯛꯇꯨꯅ ꯅꯧꯅ ꯆꯂꯥꯏꯕ ꯍꯥꯏꯕꯁꯤ ꯁꯦꯜ ꯌꯥꯝꯅ ꯆꯥꯗꯤꯡ ꯇꯧꯒꯅꯤ, ꯑꯗꯨꯕꯨ ꯃꯤꯌꯥꯝꯒꯤ ꯄꯨꯟꯁꯤ ꯀꯟꯅꯅꯕꯒꯤꯗꯃꯛ ꯇꯉꯥꯏ ꯐꯗꯅ ꯁꯦꯜ ꯆꯪꯂꯕꯁꯨ ꯆꯪꯅ ꯀ꯭ꯋꯥꯔꯦꯟꯇꯤꯟ ꯁꯦꯟꯇꯔ ꯍꯥꯡꯗꯣꯛꯀꯗꯕꯅꯤ꯫ ꯃꯁꯤꯅ ꯃꯤꯌꯥꯝꯗ ꯂꯥꯏꯆꯠ ꯁꯟꯗꯣꯛꯄ ꯉꯝꯍꯜꯂꯣꯏꯗꯧꯔꯤꯕꯅꯤ꯫ ꯃꯗꯨ ꯅꯠꯇꯅ ꯃꯌꯨꯝꯗ ꯇꯣꯈꯥꯏꯅ ꯂꯩꯌꯨ ꯍꯥꯏꯕ ꯑꯐꯕ ꯑꯦꯗꯚꯥꯏꯁ ꯈꯔ ꯄꯤꯕꯗꯨꯗꯤ ꯃꯤꯑꯣꯏ ꯑꯗꯨꯅ ꯉꯥꯛꯂꯛꯇꯕ ꯅꯨꯃꯤꯠꯇ ꯀꯣꯚꯤꯗꯀꯤ ꯂꯥꯏꯆꯠ ꯄꯣꯛꯈꯥꯏꯕ ꯃꯈꯩ ꯅꯥꯔꯛꯀꯗꯧꯔꯤꯕꯅꯤ꯫ ꯃꯁꯤꯃꯛ ꯃꯃꯥꯡꯗ ꯊꯣꯛꯈ꯭ꯔꯕꯅꯤ꯫ ꯑꯩꯈꯣꯏ ꯄꯨꯝꯅꯃꯛꯅ ꯑꯣꯃꯤꯀ꯭ꯔꯣꯟ ꯚꯦꯔꯤꯌꯦꯟꯠꯒ ꯂꯥꯟꯊꯦꯡꯅꯅꯕ ꯁꯦꯝ ꯁꯥꯕ ꯃꯇꯝ ꯌꯧꯔꯦ ꯍꯥꯏꯖꯅꯤꯡꯏ꯫ ꯅꯥꯀꯜ ꯑꯃꯔꯣꯝꯗ ꯌꯥꯊꯪ ꯍꯨꯀꯨꯝ ꯀꯅꯥꯗ ꯏꯕꯤꯔꯛꯄ ꯑꯣꯖꯥ ꯏꯕꯣꯝꯆꯥ꯫ ꯃꯅꯤꯄꯨꯔꯒꯤꯗꯤ ꯐꯨꯔꯨꯞ ꯈꯨꯗꯤꯡꯃꯛꯇ ꯊꯛ ꯈꯥ ꯅꯥꯏꯔꯛꯏ ꯍꯥꯏꯕ ꯌꯥꯏ꯫ ꯖꯩꯅ ꯁꯨꯅꯕꯗ ꯆꯩꯁꯨ ꯄꯥꯏꯕ ꯑꯍꯜ ꯑꯃ ꯊꯣꯔꯛꯂꯒ ꯍꯥꯏꯔꯞ ꯂꯥꯎꯕꯗ ꯀꯥꯏꯗꯨꯅ ꯆꯦꯟꯅꯔꯝꯃꯤ꯫ ꯂꯩꯕꯥꯛ ꯅꯤꯡꯊꯧ ꯐꯥꯎꯕꯅ ꯅꯤꯡꯊꯧ ꯉꯝꯕ ꯑꯉꯝꯕꯁꯤꯡꯅ ꯊꯧꯒꯜꯂꯣꯟ ꯀꯥꯏꯗꯅ ꯐꯔꯣꯏ ꯍꯥꯏꯕꯗ ꯀꯔꯤ ꯂꯩꯕꯒꯦ ꯍꯥꯏꯅ ꯍꯟꯖꯥꯟꯅꯔꯝꯃꯤ꯫ ꯍꯦ ꯊꯣꯡꯕ ꯅꯤꯡꯊꯧ ꯌꯥꯎꯈꯤꯗꯦ ꯍꯥꯏꯕ ꯌꯥꯔꯣꯏ꯫ ꯃꯈꯣꯏꯒꯤ ꯄꯣꯠꯂꯣꯏ ꯑꯗꯨꯈꯛꯅ ꯐꯈꯤꯗꯦ꯫ ꯑꯗꯨꯕꯨ ꯍꯧꯔꯛꯂꯤꯕ ꯃꯤꯔꯣꯜ ꯑꯁꯤꯗꯗꯤ ꯍꯨꯀꯨꯝꯕꯨ ꯑꯣꯏꯔꯣ, ꯌꯥꯊꯪꯕꯨ ꯑꯣꯏꯔꯣ, ꯂꯩꯉꯥꯛꯅꯕꯨ ꯑꯣꯏꯔꯕꯁꯨ, ꯃꯊꯛ ꯊꯣꯡꯕꯁꯤꯡꯅꯕꯨ ꯑꯣꯏꯔꯕꯁꯨ, ꯍꯧꯔꯛꯂꯤꯕ ꯃꯤꯔꯣꯜ ꯑꯁꯤꯅ ꯀꯔꯤꯕꯨ ꯍꯦꯟꯅ ꯍꯛꯆꯤꯟꯅ ꯂꯧꯕ ꯎꯔꯛꯇ꯭ꯔꯦ꯫ ꯑꯍꯜꯁꯤꯡꯅ ꯍꯥꯏꯅꯕ ꯂꯥꯏꯔꯤꯛꯇꯤ ꯍꯩꯔꯒ ꯂꯥꯏꯁꯨꯗꯤ ꯈꯪꯗꯕ ꯍꯥꯏꯕꯗꯨ ꯃꯁ꯭ꯋꯥꯏꯗ ꯅꯤꯡꯁꯤꯡꯍꯜꯂꯤ꯫ ꯖꯦꯅꯔꯦꯜ ꯑꯦꯖꯨꯀꯦꯁꯟꯗꯗꯤ ꯃꯤꯊꯣꯏ ꯃꯤꯍꯦꯟꯕ ꯀꯌꯥ ꯌꯥꯎꯔꯛꯂꯦ꯫ ꯅꯦꯁꯅꯦꯜ ꯑꯃꯗꯤ ꯏꯟꯇꯔꯅꯦꯁꯅꯦꯜꯒꯤ ꯊꯥꯛꯇ ꯂꯦꯡꯆꯟꯕ ꯌꯥꯎꯅꯔꯦ꯫ ꯃꯈꯣꯏꯗꯒꯤ ꯄꯥꯗꯝ ꯂꯧꯔꯒ ꯍꯧꯖꯤꯛꯀꯤ ꯃꯤꯔꯣꯜ ꯑꯁꯤꯒꯤ ꯃꯔꯝꯆꯠ ꯍꯦꯛꯇ ꯂꯦꯞꯄꯁꯨ ꯍꯛꯃꯟꯒꯗꯧꯔꯤ꯫ ꯁꯣꯏꯔꯤꯕꯁꯤ ꯀꯗꯥꯏꯋꯥꯏꯗꯒꯤꯅꯣ ꯍꯥꯏꯕꯁꯤ ꯈꯟꯅꯗ꯭ꯔꯤ꯫ ꯃꯁꯤꯃꯛ ꯃꯇꯥ ꯆꯥꯗꯕꯅꯤ꯫ ꯏꯆꯥ ꯐꯠꯇꯕ ꯆꯥꯎꯕ ꯉꯥꯏꯕ, ꯏꯋꯥ ꯐꯠꯇꯕ ꯁꯤꯕ ꯉꯥꯏꯕ ꯍꯥꯏꯕ ꯈꯣꯡꯐꯝ ꯑꯗꯨꯗ ꯑꯗꯨꯃꯛ ꯂꯩꯔꯤ ꯃꯥꯜꯂꯦ ꯉꯁꯤꯁꯨ꯫ ꯁꯟꯗꯣꯔꯛꯂꯤꯕ ꯑꯅꯧꯕ ꯂꯥꯏꯊꯦꯠꯅꯤ ꯑꯣꯃꯤꯀ꯭ꯔꯣꯟ ꯁꯥꯊꯤꯅ ꯁꯟꯗꯣꯛꯀꯜꯂꯤ꯫ ꯀꯣꯔꯣꯅꯥꯅ ꯁꯟꯗꯣꯛꯂꯝꯕ ꯆꯥꯡ ꯑꯗꯨꯗꯒꯤ ꯍꯦꯜꯂꯤ ꯍꯥꯏꯅꯔꯤ꯫ ꯑꯗꯨꯕꯨ ꯃꯅꯤꯄꯨꯔꯗ ꯀꯣꯚꯤꯗ ꯄꯦꯟꯗꯥꯃꯤꯛ ꯁꯟꯗꯣꯛꯄ ꯍꯧꯔꯛꯄꯗ ꯀꯤꯅꯈꯤꯕ, ꯃꯤꯄꯥꯏ ꯊꯕꯥꯏꯅꯈꯤꯕ ꯑꯗꯨ ꯖꯧꯅ ꯍꯟꯗꯛ ꯃꯅꯤꯄꯨꯔꯗ ꯑꯣꯃꯤꯀ꯭ꯔꯣꯟ ꯄꯣꯖꯤꯇꯤꯚ ꯑꯣꯏꯕ ꯑꯃ ꯊꯦꯡꯅꯔꯦ ꯍꯥꯏꯕꯗ ꯃꯤꯌꯥꯝꯅ ꯃꯤꯄꯥꯏꯅꯕ ꯎꯗꯦ꯫ ꯆꯍꯤ ꯂꯣꯏꯕꯒꯤ ꯑꯃꯗꯤ ꯆꯍꯤ ꯍꯧꯕꯒꯤ ꯃꯌꯥꯝ ꯄꯨꯟꯗꯨꯅ ꯃꯥꯈꯦꯜ ꯂꯥꯡꯃꯤꯟꯅꯕ ꯌꯥꯔꯣꯏ, ꯂꯩꯉꯥꯛꯅ ꯍꯥꯏꯈꯤ꯫ ꯑꯍꯤꯡ ꯄꯨꯡ 8ꯗꯒꯤ ꯑꯌꯨꯛ ꯄꯨꯡ 4 ꯐꯥꯎꯕ ꯀꯥꯔꯐ꯭ꯌꯨ ꯂꯥꯎꯊꯣꯛꯂꯤ꯫ ꯃꯁꯤ ꯃꯁꯤꯅ ꯄꯨꯂꯤꯁꯅ ꯉꯥꯛꯁꯦꯜꯂꯤ꯫ ꯃꯥꯏꯞ ꯄꯥꯟꯕ ꯄꯨꯂꯤꯁꯀꯤ ꯒꯥꯔꯤꯅ ꯀꯣꯏꯅ ꯆꯠꯇꯨꯅ ꯑꯆꯠ ꯑꯋꯣꯛ ꯍꯣꯏꯖꯤꯜꯂꯤ ꯍꯥꯏꯅ ꯇꯥꯏ, ꯑꯗꯨꯕꯨ ꯑꯍꯤꯡꯗ ꯄꯨꯡꯂꯥꯡ ꯂꯥꯡꯕꯒꯤ ꯃꯈꯣꯜ ꯇꯥꯏ꯫ ꯕꯣꯝꯕꯨꯂꯥ ꯑꯍꯧ ꯑꯍꯧꯕ ꯊꯥꯕꯒꯤ ꯃꯈꯣꯜ ꯇꯥꯏ꯫ ꯀꯅꯥꯅ ꯈꯪꯕ, ꯕꯣꯝꯕꯨꯂꯥ ꯃꯈꯣꯜ ꯃꯔꯛꯇ ꯑꯁꯦꯡꯕ ꯀꯥꯞꯊꯣꯛꯅꯔꯝꯕꯁꯨ꯫ ꯃꯈꯣꯜ ꯃꯈꯜ ꯃꯈꯜ ꯇꯥꯏ ꯑꯊꯦꯡꯕ ꯑꯍꯤꯡꯗ꯫ ꯃꯔꯨꯑꯣꯏꯅ ꯒ꯭ꯔꯦꯇꯔ ꯏꯝꯐꯥꯜ ꯃꯅꯨꯡꯗꯗꯤ ꯗꯤꯄꯥꯋꯂꯤ, ꯗꯨꯔꯒꯥ ꯄꯨꯖꯥꯅꯆꯤꯡꯕꯗ ꯐꯥꯎꯕ ꯕꯣꯝꯕꯨꯂꯥ ꯊꯥꯕ ꯌꯥꯔꯣꯏ ꯍꯥꯏꯕ ꯃꯔꯤ ꯂꯩꯅꯕ DCꯁꯤꯡꯒꯤ ꯍꯨꯀꯨꯝ ꯂꯩꯕꯅꯤ꯫ ꯕꯣꯝꯕꯨꯂꯥ ꯊꯥꯕꯗ ꯅꯠꯇꯦ, ꯌꯣꯟꯕ ꯐꯥꯎꯕ ꯌꯥꯔꯣꯏ ꯍꯥꯏꯔꯤꯕꯅꯤ꯫ ꯑꯊꯤꯡꯕꯗꯨꯒꯤ ꯍꯥꯏꯔꯨꯔꯕꯗꯤ ꯊꯣꯔꯛꯂꯤꯕ ꯃꯈꯣꯜꯁꯤꯡ ꯊꯣꯛꯂꯛꯐꯝ ꯊꯣꯛꯇ꯭ꯔꯕꯅꯤ꯫ ꯀꯔꯣꯝꯗ ꯊꯤꯡꯂꯒ ꯀꯔꯣꯝꯗ ꯐꯥꯠꯂꯤꯕꯅꯣ ꯈꯪꯗ꯭ꯔꯦ꯫ ꯀꯔꯝꯅ ꯀꯅꯥꯅ ꯍꯧꯗꯣꯔꯛꯂꯤꯕ ꯆꯠꯅꯕꯤꯅꯣ? ꯍꯧꯖꯤꯛꯇꯤ ꯂꯨꯍꯣꯡꯕ ꯅꯨꯃꯤꯠ ꯀꯩꯅꯥꯅ ꯅꯨꯄꯥ ꯃꯌꯨꯝꯒꯤ ꯊꯣꯡꯒꯥꯜ ꯌꯧꯔꯛꯄꯗ ꯃꯩꯀꯥꯞꯄꯤ ꯊꯥꯕ, ꯕꯣꯝꯕꯨꯂꯥ ꯊꯥꯕꯒꯤ ꯆꯠꯅꯕꯤ ꯑꯃꯃꯨꯛ ꯂꯥꯛꯂꯦ꯫ ꯃꯁꯤꯗ ꯑꯣꯏꯔꯦ ꯍꯨꯀꯨꯝ ꯊꯣꯛꯀꯗꯕꯁꯤꯅ ꯂꯩꯕꯥꯛ ꯃꯤꯌꯥꯝꯒꯤ ꯌꯥꯏꯐꯅꯕ ꯍꯨꯀꯨꯝ ꯊꯣꯛꯄ, ꯃꯤꯌꯥꯝꯅ ꯃꯔꯣꯜ ꯑꯃ ꯃꯥꯅ ꯃꯥꯅ ꯑꯅꯤꯡꯕ ꯑꯄꯥꯝꯕ ꯑꯗꯨꯝ ꯄꯥꯡꯊꯣꯛꯄ꯫ ꯃꯁꯤ ꯄꯨꯝꯅꯃꯛ ꯑꯁꯤ ꯊꯛ ꯈꯥ ꯅꯥꯏꯗꯕ, ꯊꯧꯒꯜꯂꯣꯟ ꯈꯪꯅꯔꯛꯇꯕꯒꯤ ꯃꯆꯜꯅꯤ ꯍꯥꯏꯐꯝ ꯊꯣꯛꯏ꯫ ꯃꯥꯅꯗꯤ ꯌꯥꯔꯒ ꯃꯈꯣꯏꯅꯗꯤ ꯌꯥꯔꯒ ꯍꯥꯏꯕꯁꯤꯅꯤ ꯆꯠꯊꯅꯔꯤꯕ ꯀꯩꯗꯥ ꯑꯁꯤ꯫ ꯑꯐꯕꯒꯤ ꯃꯇꯧ ꯇꯝꯂꯒ ꯐꯠꯇꯕ ꯇꯧꯕ ꯍꯧꯅꯗꯕꯁꯤꯡ ꯑꯗꯨꯕꯨꯅ ꯏꯟꯊꯣꯛꯈꯤꯕ ꯍꯥꯏꯕꯗꯨ ꯃꯩꯇ꯭ꯔꯕꯥꯛꯁꯤꯗ ꯉꯁꯤꯗꯤ ꯂꯩꯇ꯭ꯔꯕ ꯍꯥꯏꯕꯗꯨꯅꯤ꯫ ꯁꯦꯅꯤꯌꯔ ꯁꯤꯇꯤꯖꯟꯁꯤꯡꯒꯤ ꯐꯤꯗꯥꯗꯤ ꯃꯄꯤꯔꯤ ꯍꯥꯏꯕꯕꯨ ꯁꯦꯅꯤꯌꯔꯁꯤꯡꯒꯤ ꯄꯥꯎꯇꯥꯛ ꯀꯔꯝꯕ ꯖꯨꯅꯤꯌꯔꯒꯤ ꯀꯥꯡꯂꯨꯞꯅ ꯀꯔꯝꯕ ꯂꯩꯉꯥꯛꯅ ꯂꯧꯕꯤꯔꯤꯕꯒꯦ? ꯄꯦꯟꯁꯅꯔꯁꯤꯡꯒꯤ ꯄꯦꯟꯁꯟ ꯐꯥꯎꯕ ꯁꯣꯜꯂꯤ ꯍꯥꯏꯗ꯫ ꯃꯈꯥ ꯇꯥꯔꯛꯄ ꯑꯇꯣꯞꯄ ꯏꯗꯤꯇꯣꯔꯤꯌꯦꯜꯒꯤ ꯀꯂꯝ ꯑꯃꯗꯅ BJPꯒꯤ ꯇꯤꯀꯦꯠꯇ ꯚꯣꯠ ꯂꯦꯞꯂꯕꯗꯤ ꯁꯣꯏꯗꯅ ꯃꯥꯛꯄ ꯃꯥꯏ ꯄꯥꯛꯂꯒꯗ꯭ꯔꯥ? 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯅꯛꯁꯤꯜꯂꯛꯂꯦ꯫ ꯖꯅꯋꯥꯔꯤ ꯑꯍꯥꯟꯕ ꯊꯥꯈꯥꯏꯗꯗꯤ ꯁꯣꯏꯗꯅ ꯃꯤꯈꯜꯒꯤ ꯃꯇꯝ ꯂꯥꯎꯊꯣꯛꯄꯒ ꯂꯣꯏꯅꯅ ꯏꯂꯦꯛꯁꯟ ꯀꯣꯗ ꯑꯣꯐ ꯀꯟꯗꯛ ꯆꯠꯅꯔꯛꯂꯒꯅꯤ꯫ ꯃꯤꯈꯜ ꯑꯁꯤꯒꯤ ꯃꯥꯡꯑꯣꯏꯅꯗꯨꯅ ꯇꯣꯉꯥꯟ ꯇꯣꯉꯥꯟꯕ ꯄꯣꯂꯤꯇꯤꯀꯦꯜ ꯄꯥꯔꯇꯤ ꯀꯌꯥꯒꯤ ꯂꯨꯆꯤꯡꯕꯁꯤꯡ ꯂꯩꯉꯥꯛ ꯄꯥꯏꯔꯤꯕ ꯚꯥꯔꯇꯤꯌ ꯖꯅꯇꯥ ꯄꯥꯔꯇꯤ, BJPꯗ ꯆꯣꯡꯁꯤꯟꯕ ꯅꯠꯇ꯭ꯔꯒꯅ ꯌꯥꯎꯕꯒꯤ ꯐꯤꯕꯝ ꯃꯤꯌꯥꯝꯅ ꯎꯔꯤ꯫ ꯃꯇꯥꯡ ꯑꯁꯤꯗ ꯍꯪꯕ ꯌꯥꯔꯤꯕ ꯋꯥꯐꯝꯗꯤ BJPꯗ ꯚꯣꯠ ꯂꯦꯞꯂꯕꯗꯤ ꯁꯣꯏꯗꯅ ꯀꯥꯒꯗ꯭ꯔꯥ ꯍꯥꯏꯕꯁꯤꯅꯤ꯫ BJPꯗ ꯆꯪꯂꯤꯕ ꯃꯤꯑꯣꯏꯁꯤꯡ ꯑꯁꯤ ꯇꯁꯦꯡꯅ ꯄꯥꯔꯇꯤꯁꯤꯒꯤ ꯑꯥꯏꯗꯤꯌꯣꯂꯣꯖꯤ ꯄꯥꯝꯗꯨꯅ ꯆꯪꯂꯛꯈꯤꯕ꯭ꯔꯥ? ꯂꯥꯛꯀꯗꯧꯔꯤꯕ ꯂꯩꯉꯥꯛ ꯑꯁꯤ BJPꯅ ꯁꯣꯏꯗꯅ ꯂꯩꯉꯥꯛ ꯄꯥꯏꯔꯒꯅꯤ, ꯃꯔꯝ ꯑꯗꯨꯅ ꯃꯁꯤꯗ ꯆꯪꯂꯕꯗꯤ ꯁꯣꯏꯗꯅ ꯄꯥꯋꯔ ꯂꯩꯒꯅꯤ ꯍꯥꯏꯕꯗꯒꯤ ꯆꯪꯂꯤꯕ꯭ꯔꯥ ꯍꯥꯏꯕꯁꯤ ꯋꯥꯍꯪ ꯑꯣꯏꯔꯤ꯫ ꯃꯃꯥꯡꯒꯤ ꯏꯂꯦꯛꯁꯟ ꯃꯇꯨꯡꯗ ꯁꯤꯡꯒꯜ ꯂꯥꯔꯖꯦꯁ ꯄꯥꯔꯇꯤ ꯑꯣꯏꯈꯤꯗꯕ BJPꯅ ꯅꯝꯐꯨꯗ ꯂꯩꯉꯥꯛ ꯁꯦꯝꯈꯤ, ꯍꯟꯗꯛꯁꯨ ꯁꯣꯏꯗꯅ ꯁꯦꯝꯒꯅꯤ ꯍꯥꯏꯕꯁꯤ ꯃꯤꯔꯦꯞ ꯑꯣꯏꯒꯗꯧꯔꯤꯕꯁꯤꯡꯒꯤ ꯊꯥꯖꯕꯅꯤ꯫ ꯃꯔꯝ ꯑꯁꯤꯅ ꯑꯣꯏꯕ ꯌꯥꯏ ꯃꯤꯑꯣꯏ ꯀꯌꯥꯅ ꯏꯀꯥꯏ ꯏꯀꯤ ꯈꯪꯗꯅ BJPꯗ ꯆꯣꯡꯁꯤꯜꯂꯤꯕꯁꯤ꯫ ꯍꯧꯖꯤꯛ ꯂꯨꯔꯤꯕ ꯋꯥꯐꯝꯗꯤ ꯀꯟꯁꯇꯤꯇꯨꯋꯦꯟꯁꯤ ꯑꯃꯗ BJPꯒꯤ ꯏꯟꯇꯦꯟꯗꯤꯡ ꯀꯦꯟꯗꯤꯗꯦꯠ ꯑꯍꯨꯝꯗꯒꯤ ꯅꯤꯄꯥꯜ ꯐꯥꯎꯕ ꯂꯩꯔꯦ꯫ ꯀꯟꯁꯇꯤꯇꯨꯋꯦꯟꯁꯤ ꯑꯃꯗ ꯇꯤꯀꯦꯠ ꯄꯤꯒꯗꯧꯔꯤꯕꯁꯤ ꯃꯤꯑꯣꯏ ꯑꯃꯈꯛꯇꯅꯤ꯫ ꯃꯗꯨ ꯑꯣꯏꯔꯕꯗꯤ ꯂꯦꯝꯍꯧꯔꯤꯕ ꯀꯦꯟꯗꯤꯗꯦꯠꯁꯤꯡ ꯑꯁꯤꯅ ꯀꯝꯗꯧꯕ? BJPꯒꯤ ꯑꯣꯏꯅ ꯇꯤꯀꯦꯠ ꯐꯪꯕ ꯃꯤꯑꯣꯏꯗ ꯄꯨꯟꯅ ꯆꯥꯎꯈꯠꯃꯤꯟꯅꯕ ꯍꯥꯏꯕ ꯋꯥꯐꯝ ꯂꯩꯔꯦ꯫ ꯃꯁꯤ ꯀꯗꯥꯏ ꯐꯥꯎꯕ ꯃꯥꯏ ꯄꯥꯛꯀꯗꯒꯦ ꯍꯥꯏꯕꯁꯤ ꯋꯥꯍꯪ ꯑꯃꯗꯤ ꯑꯣꯏꯔꯦ꯫ ꯚꯣꯠ ꯂꯦꯞꯂꯤꯕ ꯃꯤꯑꯣꯏ ꯈꯨꯗꯤꯡꯃꯛ ꯁꯣꯏꯗꯅ ꯃꯥꯏ ꯄꯥꯛꯀꯅꯤ ꯍꯥꯏꯕꯒꯤ ꯑꯆꯧꯕ ꯊꯥꯖꯕ ꯑꯃꯒ ꯂꯣꯏꯅꯅ ꯚꯣꯠ ꯂꯦꯞꯂꯤꯕꯅꯤ, ꯁꯦꯜ ꯊꯥꯗꯔꯤꯕꯅꯤ꯫ ꯇꯤꯀꯦꯠ ꯐꯪꯂꯛꯇ꯭ꯔꯕ ꯃꯇꯝꯗ ꯃꯍꯥꯛꯀ ꯌꯦꯛꯅꯕ ꯑꯃꯒꯨꯝꯅ ꯀꯦꯝꯄꯦꯟ ꯇꯧꯔꯤꯕ ꯑꯃꯗ ꯁꯣꯏꯗꯅ ꯆꯥꯎꯈꯠꯀꯅꯤ ꯍꯥꯏꯕꯁꯤ ꯊꯥꯖꯅꯤꯡꯉꯥꯏ ꯑꯣꯏꯕ꯭ꯔꯥ? BJPꯒꯤ ꯑꯣꯏꯅꯗꯤ ꯃꯤꯌꯥꯝꯅ ꯌꯥꯕ, ꯚꯣꯠ ꯀꯥꯕ ꯌꯥꯕ ꯃꯤꯑꯣꯏꯗ ꯇꯤꯀꯦꯠ ꯄꯤꯒꯅꯤ ꯍꯥꯏꯕꯒꯤ ꯋꯥꯐꯝ ꯂꯩꯕꯅ, BJPꯒꯤ ꯏꯟꯇꯦꯟꯗꯤꯡ ꯀꯦꯟꯗꯤꯗꯦꯠ ꯈꯨꯗꯤꯡꯃꯛꯅ ꯃꯥꯒꯤ ꯃꯤ ꯌꯥꯝꯅ ꯂꯩ, ꯃꯤꯌꯥꯝꯅ ꯌꯥꯏ ꯍꯥꯏꯕ ꯎꯠꯅꯅꯕ ꯍꯣꯠꯅꯕꯗ ꯀꯦꯟꯗ꯭ꯔ ꯈꯨꯗꯤꯡꯃꯛꯇ ꯄꯨꯝꯂꯥꯡ ꯂꯥꯡꯂꯦ꯫ ꯂꯩꯔꯛ ꯈꯣꯡꯕꯥꯟ BJPꯒꯤ ꯐꯤꯔꯥꯜꯅ ꯋꯥꯏ ꯆꯥꯏꯔꯦ, ꯁꯦꯜ ꯍꯩꯊꯕꯗꯁꯨ ꯀꯤꯅꯗ꯭ꯔꯦ꯫ ꯀꯦꯟꯗꯤꯗꯦꯠ ꯑꯃꯗ ꯂꯨꯄꯥ ꯀ꯭ꯔꯣꯔ 10ꯒꯤ ꯃꯊꯛꯇ ꯊꯥꯗꯅꯕ ꯌꯥꯎꯔꯦ꯫ ꯃꯁꯤꯗ ꯃꯍꯥꯛ ꯇꯤꯀꯦꯠ ꯐꯪꯗ꯭ꯔꯕꯗꯤ ꯚꯣꯠ ꯂꯦꯞꯄ ꯇꯣꯛꯀꯗꯧꯔꯤꯕ꯭ꯔꯥ? ꯇꯤꯀꯦꯠ ꯂꯥꯎꯊꯣꯔꯛꯄ ꯃꯇꯝꯗ BJPꯒꯤ ꯑꯣꯐꯤꯁ ꯂꯥꯟꯕꯨꯡ ꯑꯃꯒꯨꯝ ꯏꯔꯥꯡ ꯊꯣꯛꯄꯗꯤ ꯁꯣꯏꯗ꯭ꯔꯦ ꯍꯥꯏꯕ ꯌꯥꯔꯦ꯫ ꯃꯁꯤ ꯃꯃꯥꯡꯒꯤ ꯃꯤꯈꯜ ꯃꯇꯝꯗꯁꯨ ꯊꯣꯛꯈꯤꯕꯅꯤ꯫ BJPꯒꯤ ꯂꯨꯆꯤꯡꯕꯁꯤꯡꯅ ꯃꯈꯣꯏꯒꯤ ꯇꯤꯀꯦꯠ ꯐꯪꯍꯧꯗ꯭ꯔꯕ ꯏꯟꯇꯦꯟꯗꯤꯡ ꯀꯦꯟꯗꯤꯗꯦꯠꯁꯤꯡ ꯀꯔꯝꯅ ꯊꯦꯝꯖꯤꯟꯕ ꯍꯥꯏꯕꯗꯨꯗꯤ ꯌꯦꯡꯈꯤꯕ ꯇꯥꯔꯦ꯫ ꯍꯧꯖꯤꯛ BJP ꯌꯥꯝꯅ ꯂꯤꯡꯕ ꯃꯥꯜꯂꯤꯕꯁꯤꯗꯤ ꯏꯟꯇꯦꯟꯗꯤꯡ ꯀꯦꯟꯗꯤꯗꯦꯠ ꯌꯥꯝꯕꯒꯤꯅꯤ꯫ ꯇꯤꯀꯦꯠ ꯂꯥꯎꯊꯣꯛꯄ ꯃꯇꯨꯡꯗꯗꯤ ꯎꯟ ꯋꯥꯏꯃꯨꯛ ꯏꯪꯊꯈꯤꯕ ꯌꯥꯔꯦ꯫ ꯑꯣꯏꯔꯛꯂꯤꯕ ꯐꯤꯕꯝ ꯑꯁꯤ ꯌꯦꯡꯂꯒꯗꯤ BJPꯅ ꯁꯤꯠ 40ꯒꯤ ꯃꯊꯛꯇ ꯐꯪꯕ ꯍꯥꯏꯕꯗꯨꯗꯤ ꯑꯣꯏꯊꯣꯛꯄ ꯉꯝꯒꯅꯤ ꯍꯥꯏꯕ ꯊꯥꯖꯕ ꯋꯥꯠꯂꯤ꯫ ꯃꯤꯈꯜꯗ ꯐꯒꯠꯂꯛꯀꯅꯤ ꯍꯥꯏꯕꯒꯤ ꯊꯥꯖꯕ ꯊꯝꯅꯔꯤꯕꯁꯤ NPP ꯑꯃꯁꯨꯡ NPFꯅꯤ꯫ BJPꯅ ꯄꯥꯔꯇꯤꯁꯤꯡ ꯑꯁꯤꯒꯤ ꯑꯣꯔꯒꯅꯥꯏꯖꯦꯁꯅꯦꯜ ꯁ꯭ꯇ꯭ꯔꯛꯆꯔ ꯊꯨꯒꯥꯏꯗꯨꯅ ꯑꯣꯏꯊꯣꯛꯄ ꯌꯥꯕ ꯃꯤꯑꯣꯏ ꯂꯤꯁ ꯂꯧꯁꯤꯟꯕ ꯉꯝꯂꯕꯗꯤ ꯐꯒꯠꯂꯛꯄꯁꯨ ꯌꯥꯏ꯫ ꯍꯧꯖꯤꯛꯃꯛꯀꯤ ꯑꯣꯏꯅꯗꯤ BJPꯗ ꯑꯦꯕꯁꯣꯂꯨꯠ ꯃꯦꯖꯣꯔꯤꯇꯤ ꯐꯪꯕ ꯍꯥꯏꯕꯗꯨꯗꯤ ꯊꯥꯖꯅꯤꯡꯉꯥꯏ ꯑꯣꯏꯗ꯭ꯔꯦ꯫ ꯂꯥꯡꯂꯤꯕꯁꯤ BJP ꯉꯥꯛꯇꯅꯤ, ꯑꯇꯩ ꯄꯥꯔꯇꯤꯗꯤ ꯊꯣꯏꯗꯣꯛꯅ ꯃꯊꯤ ꯐꯣꯡꯗ꯭ꯔꯦ꯫ BJP national leader ꯑꯃꯗꯤ ꯃꯤꯅꯤꯁꯇꯔ ꯀꯌꯥ ꯅꯣꯡꯃ ꯀꯥꯡꯗꯅ ꯂꯥꯛꯇꯨꯅ ꯚꯣꯠ ꯈꯣꯝꯂꯤꯕꯁꯤꯒꯤ ꯋꯥꯍꯟꯊꯣꯛ ꯅꯩꯅꯕꯁꯨ ꯃꯊꯧ ꯇꯥꯔꯤ꯫ BJP Manipur ꯑꯁꯤ ꯁꯣꯜꯂꯤ ꯍꯥꯏꯅ ꯁꯦꯟꯇ꯭ꯔꯦꯜ ꯂꯤꯗꯔꯁꯤꯡꯅ ꯈꯟꯕꯒꯨꯝ ꯇꯧꯔꯤ꯫ ꯇꯤꯀꯦꯠ ꯂꯥꯎꯊꯣꯔꯛꯄ ꯃꯇꯝꯗ ꯍꯥꯟꯅꯒ ꯃꯥꯟꯅꯗꯕ ꯐꯤꯕꯝ ꯑꯃꯁꯨ ꯎꯔꯛꯄ ꯌꯥꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫